ꯎꯔꯈꯨꯜꯒꯤ ꯊꯧꯗꯣꯛ ꯑꯃꯁꯨꯡ ꯂꯤꯇꯥꯟꯒꯤ ꯊꯧꯗꯣꯛꯇꯒꯤ ꯍꯧꯔꯒ ꯃꯊꯪ ꯅꯥꯒꯥ ꯏꯆꯤꯜ ꯏꯅꯥꯎ ꯀꯨꯀꯤ ꯏꯆꯤꯜ ꯏꯅꯥꯎꯁꯤꯡ ꯈꯠꯅ ꯆꯩꯅꯕꯒꯤ ꯊꯧꯗꯣꯛꯇ ꯊꯣꯛꯈꯤꯕ ꯑꯗꯒꯤ ꯑꯁꯣꯛ ꯑꯄꯟ ꯃꯌꯥꯝꯁꯤꯡꯁꯤ ꯍꯣꯁꯄꯤꯇꯥꯜꯗ ꯂꯩꯕ ꯃꯌꯥꯝꯁꯤꯡꯁꯤ ꯑꯩꯈꯣꯏ ꯎꯅꯖꯕ ꯂꯥꯛꯄꯅꯤ꯫ ꯃꯁꯤ ꯌꯥꯝꯅ ꯁꯣꯛꯄꯁꯨ ꯌꯥꯎꯏ꯫ ꯑꯗꯨꯅ ꯃꯔꯨꯑꯣꯏꯅ ꯑꯁꯣꯛ ꯑꯄꯟꯁꯤ ꯑꯩꯈꯣꯏꯅꯁꯨ ꯑꯉꯝꯕ ꯃꯇꯦꯡ ꯄꯥꯡꯕ ꯈꯣꯠꯄ ꯑꯗꯒꯤ ꯀꯪꯒ꯭ꯔꯦꯁ ꯄꯥꯔꯇꯤꯗꯒꯤ ꯑꯩꯈꯣꯏꯅ ꯑꯄꯤꯜ ꯇꯧꯖꯅꯤꯡꯕ ꯍꯥꯏꯖꯅꯤꯡꯕꯗꯤ ꯑꯩꯈꯣꯏꯒꯤ ꯁꯥꯟꯇꯤꯁꯤ ꯂꯩꯕꯁꯤꯅ ꯑꯩꯈꯣꯏ ꯄꯨꯝꯅꯃꯛꯀꯤ ꯌꯥꯏꯐꯕ ꯑꯣꯏꯒꯅꯤ꯫ ꯈꯠꯅ ꯆꯩꯅꯕꯁꯤ ꯑꯩꯈꯣই ꯂꯣꯏꯅ ꯊꯥꯗꯣꯛꯑꯒ ꯃꯌꯥꯝ ꯅꯨꯡꯁꯤꯅꯅ ꯏꯆꯤꯟ ꯏꯅꯥꯎ ꯑꯣꯏꯕꯒꯤ ꯃꯅꯤꯄꯨꯔ ꯑꯃꯠꯇꯅꯤ ꯍꯥꯏꯗꯨꯅ ꯑꯩꯈꯣꯏ ꯄꯨꯟꯅ ꯋꯥꯈꯜ ꯈꯟꯕꯒꯤ ꯃꯇꯝꯗꯨ ꯂꯥꯛꯑꯦ꯫ ꯂꯣꯏꯅꯅ ꯃꯅꯤꯄꯨꯔꯗ ꯂꯩꯃꯤꯟꯅꯔꯤꯕ ꯐꯨꯔꯨꯞ ꯏꯆꯤꯟ ꯏꯅꯥꯎ ꯈꯨꯗꯤꯡꯃꯛꯅ ꯃꯥꯒꯤ ꯖꯥꯇꯤꯒꯤ ꯋꯥꯈꯜ ꯈꯟꯅꯔꯕꯗꯤ ꯃꯅꯤꯄꯨꯔꯁꯤ ꯂꯩꯕꯗ ꯋꯥꯔꯅꯤ, ꯇꯪꯗꯨ ꯂꯩꯇꯥꯕ ꯂꯩꯔꯔꯣꯏ꯫ ꯂꯣꯏꯅꯅ ꯑꯊꯨꯕ ꯃꯇꯝꯗ ꯃꯅꯤꯄꯨꯔ ꯁꯔꯀꯥꯔꯗꯁꯨ ꯑꯄꯤꯜ ꯇꯧꯖꯅꯤꯡꯉꯤ ꯍꯥꯏꯔꯤꯕ ꯏꯔꯥꯡꯁꯤ ꯑꯊꯨꯕꯗ ꯂꯦꯞꯍꯟꯅꯅꯕꯒꯤꯗꯃꯛꯇ ꯑꯆꯧꯕ ꯗꯥꯏꯇ ꯁꯔꯀꯥꯔꯅ ꯍꯣꯠꯅꯔꯤꯕꯁꯤꯒꯤ ꯃꯊꯛꯇ ꯍꯦꯟꯅ ꯍꯣꯠꯅꯕꯤꯔꯛꯀꯅꯤ ꯍꯥꯏꯅ ꯑꯩꯅ ꯑꯥꯁꯥ ꯇꯧꯏ꯫ ꯂꯣꯏꯅꯅ ꯅꯨꯡꯇꯤꯒꯤ ꯅꯣꯡꯃ ꯀꯥꯡꯗꯅ ꯑꯃ ꯅꯠꯇ꯭ꯔꯒ ꯑꯃ ꯏꯔꯥꯡꯁꯤ ꯁꯨꯝ ꯊꯣꯛꯂꯛꯄ, ꯚꯦꯂꯤꯗ ꯑꯃꯨꯛ ꯊꯣꯛꯄ, ꯆꯤꯡꯗ ꯑꯃꯨꯛ ꯊꯣꯛꯄꯁꯦ ꯃꯁꯤꯒꯤꯗꯃꯛꯇ ꯃꯅꯤꯄꯨꯔ ꯄ꯭ꯔꯖꯥꯁꯤꯡꯁꯤ ꯌꯥꯝꯅ ꯋꯥꯔꯦ꯫ ꯀꯪꯒ꯭ꯔꯦꯁ ꯄꯥꯔꯇꯤꯅ ꯁꯔꯀꯥꯔ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯗ ꯃꯁꯤꯒꯤ ꯂꯧꯐꯝ ꯊꯣꯛꯄ ꯗꯥꯏꯇ ꯔꯦꯁꯄꯣꯟꯁꯤꯕꯤꯂꯤꯇꯤ ꯑꯗꯨ ꯂꯧꯒꯗꯕꯅꯤ꯫ ꯑꯊꯨꯕ ꯃꯇꯝꯗ ꯍꯥꯏꯔꯤꯕ ꯀꯝꯃꯨꯅꯦꯜ ꯚꯥꯏꯂꯦꯟꯁ ꯃꯌꯥꯝꯁꯤꯡ ꯑꯁꯦ ꯅꯥꯒꯥ ꯀꯨꯀꯤ, ꯃꯩꯇꯩ ꯀꯨꯀꯤ ꯃꯌꯥꯝꯁꯤꯡꯁꯤ ꯂꯦꯞꯍꯟꯅꯅꯕꯒꯤꯗꯃꯛꯇ ꯑꯀꯟꯕ ꯆꯦꯛꯁꯤꯟ ꯊꯧꯔꯥꯡ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯑꯅꯤꯁꯤ ꯄꯨꯟꯅ ꯊꯦꯡꯅꯃꯤꯟꯅꯔꯦ ꯍꯥꯏꯔꯒ, ꯑꯅꯤꯁꯤ ꯄꯨꯟꯅ ꯆꯠꯃꯤꯟꯅꯔꯦ ꯍꯥꯏꯔꯒ ꯑꯊꯨꯕ ꯃꯇꯝꯗ ꯏꯔꯥꯡꯁꯤ ꯂꯦꯞꯍꯟꯅꯅꯕ ꯍꯣꯠꯅꯒꯗꯕꯅꯤ꯫ ꯃꯁꯤꯒꯤ ꯃꯔꯝ ꯑꯁꯤꯅ ꯍꯧꯖꯤꯛ ꯉꯔꯥꯡꯁꯨ ꯂꯥꯛꯏ, ꯍꯧꯖꯤꯛꯁꯨ ꯔꯤꯃꯣꯠ ꯑꯦꯔꯤꯌꯥꯁꯤꯡꯗ ꯆꯤꯡꯒꯤ ꯎꯔꯈꯨꯜ ꯗꯤꯁꯇ꯭ꯔꯤꯛ ꯀꯥꯡꯄꯣꯛꯄꯤꯒ ꯇꯥꯏꯅꯕ ꯖꯒꯥꯁꯤꯡꯗ ꯑꯁꯣꯛ ꯑꯄꯟ ꯃꯌꯥꯝ ꯑꯃ ꯁꯔꯀꯥꯔꯒꯤ ꯂꯣꯏꯁꯪ, ꯁꯔꯀꯥꯔꯒꯤ ꯍꯣꯁꯄꯤꯇꯥꯜ ꯌꯧꯕ ꯉꯝꯗꯅ ꯑꯁꯣꯛꯄ ꯃꯌꯥꯝ ꯑꯃ ꯂꯩꯔꯤ꯫ ꯃꯔꯝꯗꯤ ꯀꯝꯃꯨꯅꯦꯜꯒꯤ ꯏꯔꯥꯡ ꯊꯣꯛꯄꯅꯤꯅ ꯂꯝꯕꯤ ꯆꯠꯄ ꯌꯥꯗꯕ, ꯑꯐꯕ ꯍꯣꯁꯄꯤꯇꯥꯜ ꯌꯧꯕ ꯉꯝꯗꯕ ꯃꯌꯥꯝ ꯑꯃ ꯂꯩꯔꯤ꯫ ꯃꯔꯝ ꯑꯁꯤꯅ ꯑꯁꯤꯒꯨꯝꯕ ꯑꯁꯣꯛ ꯑꯄꯟ ꯂꯩꯔꯤꯕ ꯃꯌꯥꯝꯁꯤꯡ ꯑꯁꯤꯁꯨ ꯁꯔꯀꯥꯔꯅ ꯑꯉꯝꯕ ꯑꯃꯁꯨꯡ ꯃꯗꯨꯒꯤ ꯆꯪꯕ ꯃꯌꯥꯝꯁꯤꯡ ꯇ꯭ꯔꯤꯠꯃꯦꯟ ꯁꯤ ꯇꯧꯕꯤꯒꯗꯕꯅꯤ꯫ ꯂꯣꯏꯅꯅ ꯃꯁꯤꯒꯤ ꯐꯤꯌꯔ ꯖꯁꯇꯤꯁ ꯑꯃꯁꯨ ꯃꯁꯤ ꯀꯔꯝꯍꯥꯏꯅ ꯊꯣꯛꯂꯛꯏꯕꯅꯣ ꯍꯥꯏꯕꯁꯤ ꯑꯩꯈꯣꯏꯅ ꯖꯁꯇꯤꯁ ꯇꯧꯗꯕꯁꯤꯁꯨ ꯏꯔꯥꯡꯁꯤ ꯀꯟꯇꯤꯅ꯭ꯌꯨ ꯇꯧꯕꯒꯤ ꯃꯆꯥꯛ ꯑꯃ ꯑꯣꯏꯍꯜꯂꯦ꯫ ꯃꯔꯝ ꯑꯁꯤꯅ ꯑꯊꯨꯕ ꯃꯇꯝꯗ ꯏꯃꯤꯗꯤꯌꯦꯠ ꯁ꯭ꯇꯦꯞ ꯑꯞ ꯇꯧꯕ, ꯑꯗꯒꯤ ꯑꯊꯨꯕ ꯃꯇꯝꯗ ꯃꯁꯤ ꯃꯤꯖꯔꯁꯦ ꯂꯧꯈꯠꯄ, ꯑꯗꯨꯒ ꯀꯔꯤꯗꯒꯤ ꯀꯅꯥꯅ ꯂꯥꯜꯂꯤꯕꯅꯣ ꯍꯥꯏꯕꯁꯤꯁꯨ ꯖꯁꯇꯤꯁ ꯑꯃ ꯗꯤꯂꯤꯚꯔ ꯇꯧꯕ ꯆꯪꯉꯤ꯫ ꯅꯠꯇ꯭ꯔꯒꯗꯤ ꯑꯩꯈꯣꯏꯅ ꯆꯤꯟꯗ ꯈꯛꯇ, ꯈꯕꯔꯗ, ꯇꯤꯚꯤꯗ ꯈꯛꯇ ꯁꯥꯟꯇꯤ ꯂꯥꯎꯕ ꯌꯥꯔꯣꯏ꯫ ꯃꯔꯝ ꯑꯗꯨꯅ ꯍꯨ ꯏꯖ ꯔꯦꯁꯄꯣꯟꯁꯤꯕꯜ, ꯍꯨ ꯕ꯭ꯔꯦꯛ ꯗ ꯂꯣ, ꯀꯅꯥꯅ ꯑꯥꯏꯟꯁꯤ ꯊꯨꯒꯥꯏꯔꯤꯕꯅꯣ ꯍꯥꯏꯕꯁꯤ ꯁꯔꯀꯥꯔꯅ ꯃꯗꯨ ꯖꯁꯇꯤꯁ ꯗꯤꯂꯤꯚꯔ ꯇꯧꯕ ꯆꯪꯉꯤ꯫ ꯅꯠꯇ꯭ꯔꯒꯗꯤ ꯑꯩꯈꯣꯏ ꯑꯗꯨꯝ ꯌꯥꯅꯅꯕ ꯆꯠꯄꯁꯤꯅ ꯉꯁꯤ ꯑꯩꯈꯣꯏ ꯃꯅꯤꯄꯨꯔꯗ ꯂꯩꯔꯤꯕ ꯀꯝꯃꯨꯅꯦꯜꯒꯤ ꯚꯥꯏꯂꯦꯟꯁꯁꯦ ꯃꯁꯤ ꯆꯍꯤ 3 ꯃꯦꯒꯤ ꯇꯥꯡ 3ꯗ ꯐꯥꯒꯗꯧꯔꯤꯕꯅꯤ꯫ ꯃꯔꯝ ꯑꯁꯤꯅ ꯑꯁꯨꯃꯥꯏꯅ ꯁꯨꯝ ꯆꯠꯊꯕꯁꯤꯅ ꯑꯩꯈꯣꯏ ꯄꯨꯝꯅꯃꯛ ꯑꯋꯥꯕꯁꯦ ꯃꯁꯤ ꯅꯥꯒꯥ ꯀꯨꯀꯤ, ꯃꯩꯇꯩ ꯀꯨꯀꯤ ꯈꯛꯇ ꯅꯠꯇꯅ ꯀꯝꯃꯨꯅꯤꯇꯤ ꯈꯨꯗꯤꯡꯃꯛ whoever it is ꯃꯅꯤꯄꯨꯔꯗ ꯂꯩꯔꯤꯕ ꯈꯨꯗꯤꯡꯃꯛꯁꯦ ꯃꯁꯤ ꯌꯥꯝꯅ ꯁꯥꯟꯇꯤ ꯂꯩꯇꯕ ꯑꯋꯥꯕ, ꯐꯥꯏꯅꯥꯟꯁꯤꯌꯦꯜ ꯀ꯭ꯔꯥꯏꯁꯤꯁ, ꯊꯕꯛ ꯐꯪꯗꯕꯒꯤ ꯑꯋꯥꯕ, ꯑꯗꯒꯤ ꯄꯣꯠ ꯆꯩ ꯐꯪꯗꯕꯒꯤ ꯑꯋꯥꯕ, ꯐ꯭ꯔꯤ ꯃꯨꯚꯃꯦꯟ ꯂꯩꯇꯕꯒꯤ ꯑꯋꯥꯕ ꯃꯌꯥꯝꯁꯤꯡ ꯑꯁꯦ ꯃꯁꯤ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯇꯨꯃꯤꯟꯅ ꯂꯩꯊꯣꯛꯄ ꯌꯥꯔꯣꯏ꯫ ꯃꯁꯤꯒꯤ ꯑꯊꯨꯕꯗ ꯃꯁꯤ ꯂꯦꯞꯍꯟꯅꯅꯕꯁꯤ ꯌꯥꯝꯅ ꯑꯀꯟꯕ ꯑꯃꯁꯨꯡ ꯌꯥꯝꯅ ꯐꯖꯕ ꯔꯣꯗ ꯃꯦꯞ ꯑꯃ ꯃꯁꯤ ꯄꯨꯊꯣꯛꯄꯤꯔꯦ ꯍꯥꯏꯔꯒ once for all ꯃꯁꯤ ꯁꯥꯟꯇꯤꯒꯤ ꯂꯝꯕꯤ ꯑꯃ ꯂꯥꯛꯅꯅꯕ ꯍꯣꯠꯅꯕꯁꯤ ꯁꯔꯀꯥꯔꯒꯤ ꯃꯊꯧꯅꯤ, ꯁꯔꯀꯥꯔꯅ ꯇꯧꯕꯤꯅꯅꯕ ꯀꯪꯒ꯭ꯔꯦꯁ ꯄꯥꯔꯇꯤꯒꯤ ꯃꯥꯏꯀꯩꯗꯒꯤꯁꯨ ꯑꯄꯤꯜ ꯇꯧꯖꯔꯤ꯫